ꯀꯨꯀꯤ-ꯖꯣꯒꯤ ꯁ꯭ꯄꯣꯛꯁꯄꯔꯁꯟ ꯍꯥꯏꯕ ꯇꯥꯔꯦ, ꯃꯈꯣꯏ ꯑꯃꯨꯛ, ꯃꯈꯣꯏꯅ ꯊꯝꯂꯛꯂꯤꯕ ꯑꯃꯨꯛ ꯗꯤꯃꯥꯟꯁꯦ ꯑꯩꯈꯣꯏꯒꯤ ꯀꯨꯀꯤ-ꯖꯣ ꯚꯤꯂꯦꯖꯁꯤꯡꯗ ꯒꯚꯔꯟꯃꯦꯟꯠꯅ ꯆꯥꯅ ꯊꯛꯅꯕꯒꯤ ꯄꯣꯠꯂꯝꯁꯤꯡꯁꯦ ꯄꯤꯒꯗꯕꯅꯤ ꯑꯃꯗꯤ ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯈꯣꯡꯐꯝ ꯂꯦꯡꯗꯅ ꯑꯗꯨꯃꯛ ꯂꯩꯔꯤ, ꯈꯣꯡꯖꯪꯁꯦ ꯑꯃꯨꯛ ꯍꯟꯅ ꯆꯪꯁꯤꯟꯒꯅꯤ ꯍꯥꯏꯕꯒꯤ ꯋꯥꯐꯝꯁꯨ ꯂꯩꯔꯤ꯫ ꯑꯗꯨꯒ ꯀꯨꯀꯤꯁꯤꯡꯗꯁꯨ ꯃꯥꯟꯅꯕ ꯃꯤꯠꯌꯦꯡ ꯌꯦꯡꯕꯤꯌꯨ ꯍꯥꯏꯕ ꯋꯥꯐꯝ ꯄꯜꯂꯤ꯫ ꯑꯣꯖꯥ, ꯁ꯭ꯋꯥꯏ ꯃꯇꯥꯡꯗꯗꯤ ꯀꯃꯥꯏꯅ ꯊꯝꯕꯤꯅꯤ? ꯑꯗꯨꯅꯦ, ꯑꯣꯏꯗ ꯄꯥꯗꯕ, ꯇꯥꯍꯩꯗꯕ ꯋꯥꯍꯩ ꯉꯥꯛꯇ ꯉꯁꯥꯏꯒꯤ, ꯀꯩꯅꯣꯅꯤ, ꯃꯅꯤꯄꯨꯔꯗꯤ ꯊꯨꯒꯥꯏꯒꯦ, ꯆꯥꯅꯕꯗꯤ ꯄꯤꯌꯨ, ꯑꯗꯒꯤ, ꯂꯩꯗꯅ, ꯁꯝꯕꯟꯗꯤ ꯈꯥꯒꯦ, ꯑꯗꯨꯒ ꯌꯨꯝꯂꯣꯟꯅꯕꯗꯒꯤ ꯑꯆꯥ ꯑꯊꯛ ꯂꯥꯟꯖꯜꯂꯛꯎ ꯍꯥꯏꯕꯒꯤ ꯁꯤ ꯇꯥꯕ ꯌꯥꯕ ꯁꯤꯒꯨꯝꯕ ꯋꯥꯁꯦ ꯑꯃꯠꯇ ꯉꯥꯡꯉꯣꯏ ꯍꯥꯏꯕ꯫ ꯍꯣꯏ꯫ ꯃꯔꯝ ꯑꯗꯨꯅ, ꯀꯩꯅꯣꯅꯤ, ꯑꯩꯈꯣꯏꯒꯤ ꯃꯤꯁꯦ ꯑꯣꯟꯗ꯭ꯔꯤꯕ꯭ꯔꯥ, ꯑꯣꯜꯂꯕ꯭ꯔꯥ, ꯃꯁꯥꯒꯤ ꯁ꯭ꯇꯦꯠ ꯑꯃ ꯐꯥꯎꯕ ꯂꯩꯖꯔꯛꯇꯕ, ꯃꯁꯥꯒꯤ ꯍꯤꯁꯇ꯭ꯔꯤꯁꯨ ꯂꯩꯖꯔꯛꯇꯕ, ꯑꯩꯈꯣꯏꯒꯤ ꯆꯍꯤ ꯂꯤꯁꯥꯡꯁꯤꯠꯅ ꯂꯥꯛꯏꯕ ꯑꯩꯈꯣꯏꯒꯤ, ꯑꯩꯅ ꯇꯣꯏꯅ ꯇꯣꯏꯅ ꯍꯥꯏꯕꯗꯣ, ꯃꯥꯂꯦꯝꯒꯤ ꯃꯣꯟꯇꯦꯚꯤꯗꯤꯑꯣ ꯀꯟꯚꯦꯟꯁꯟꯁꯀꯤ, ꯀꯩꯅꯣ, ꯃꯥꯂꯦꯝꯒꯤ ꯀꯟꯇ꯭ꯔꯤ ꯃꯌꯥꯝ ꯁꯦꯝꯅꯔꯛꯈꯤꯕꯒꯤ, ꯑꯗꯨ ꯀꯟꯇ꯭ꯔꯤ ꯀꯟꯇ꯭ꯔꯤꯁꯤ ꯉꯥꯛꯑꯒ ꯄꯨꯊꯅꯔꯛꯄꯒꯤ ꯎꯇꯤ ꯄꯣꯁꯤꯇꯤꯁ ꯖꯨꯔꯤ ꯀꯥꯏꯅ ꯉꯁꯥꯏꯒꯤ ꯃꯤꯌꯥꯝꯅ ꯂꯣꯏꯅ ꯌꯥꯅꯔ ꯁꯤꯒꯨꯝꯕꯒꯤ ꯃꯆꯦꯠ ꯑꯃ ꯀ꯭ꯔꯥꯏꯇꯦꯔꯤꯌꯥ ꯑꯃ ꯃꯣꯏꯗ ꯐꯨꯜꯐꯤꯜ ꯇꯧꯗꯕ, ꯑꯗꯨꯒ ꯃꯈꯣꯏꯒꯤ ꯂꯩꯕꯥꯛ ꯑꯃꯒꯤ ꯍꯤꯁꯇ꯭ꯔꯤ ꯑꯃ ꯂꯩꯔꯛꯄꯒꯤ ꯃꯆꯦꯠ ꯑꯃꯈꯛ, ꯃꯣꯅꯨꯃꯦꯟ ꯃꯆꯦꯠ, ꯆꯦꯛ ꯃꯆꯦꯠ ꯑꯃ, ꯂꯩꯕꯥꯛ ꯃꯆꯦꯠ ꯑꯃꯁꯨ ꯄꯨꯊꯣꯛꯄ ꯉꯝꯗꯕ꯫ ꯑꯩꯈꯣꯏ ꯃꯅꯤꯄꯨꯔ ꯏꯁꯥꯒꯤꯗꯤ ꯇꯣꯉꯥꯟ ꯇꯣꯉꯥꯟꯕ ꯃꯐꯝꯗ ꯑꯩꯈꯣꯏꯒꯤ ꯂꯩꯖꯔꯤꯕ ꯆꯨꯔꯆꯥꯟꯄꯨꯔ ꯏꯠꯁꯦꯜꯐ ꯃꯩꯇꯩ ꯅꯤꯡꯊꯧꯒꯤ ꯃꯃꯤꯡꯗ ꯊꯣꯜꯂꯤꯕꯅꯤ꯫ ꯑꯗꯨꯅ ꯁꯤꯒꯤ ꯂꯩꯔꯤꯕ ꯃꯌꯥꯝꯁꯤꯡ ꯑꯁꯤ ꯑꯩꯈꯣꯏꯅ ꯈꯪꯃꯤꯟꯅꯕ ꯑꯃ ꯆꯪꯕ, ꯑꯗꯨꯗ ꯐꯨꯔꯨꯞ ꯃꯆꯥ ꯃꯆꯥ ꯃꯌꯥꯝ ꯐꯥꯎ ꯑꯩꯈꯣꯏꯅ ꯀꯩꯗꯧꯉꯩꯗ ꯇꯨꯍꯠ ꯅꯩꯍꯠꯄꯒꯤ ꯀꯩꯅꯣ ꯂꯥꯛꯇꯦ꯫ ꯂꯝ ꯍꯦꯟꯕ ꯂꯥꯛꯄꯁꯤꯡ ꯑꯗꯨꯗꯤ ꯃꯥꯟꯅꯕ ꯑꯄꯨꯟꯕꯅ ꯑꯩꯈꯣꯏꯅ ꯉꯥꯛꯑꯒ ꯑꯩꯈꯣꯏꯅ ꯑꯗꯨꯝ ꯄꯨꯊꯕ ꯍꯥꯏꯁꯦ ꯂꯩꯕꯥꯛ ꯈꯨꯗꯤꯡꯃꯛꯀꯤ ꯆꯠꯅꯕꯤꯅꯤ꯫ ꯍꯣꯏ꯫ ꯑꯗꯨꯅ ꯃꯅꯤꯄꯨꯔꯒꯤꯁꯨ ꯂꯝ ꯍꯦꯟꯕ, ꯑꯩꯈꯣꯏ ꯀꯥꯝꯍꯥꯎ ꯉꯥꯎꯕꯒꯤ ꯈꯣꯠꯄꯒꯤ ꯑꯩꯈꯣꯏꯒꯤ, ꯀꯩꯅꯣ, ꯑꯩꯈꯣꯏ ꯑꯗꯨꯝ ꯑꯩꯈꯣꯏ ꯅꯤꯡꯊꯧꯒꯤ ꯃꯇꯝꯗ ꯊꯦꯡꯅꯔꯒ ꯀꯟꯇ꯭ꯔꯣꯜ ꯇꯧꯔꯒ ꯂꯥꯛꯈꯤꯕꯒꯤ ꯋꯥꯔꯤꯗꯨꯅ ꯇꯣꯉꯥꯟ ꯇꯣꯉꯥꯟꯕ ꯏꯇꯤꯍꯥꯁꯀꯤ ꯃꯇꯦꯛꯅꯤ꯫ ꯃꯄꯨꯡ ꯑꯣꯏꯅ ꯐꯨꯔꯨꯞ ꯃꯆꯥꯁꯤꯡ, ꯑꯩꯈꯣꯏꯒꯤ ꯄꯤꯛꯑ ꯄꯤꯛꯑꯕ 1000ꯇꯪ ꯂꯩꯕ, 2000ꯗꯪ ꯂꯩꯕ ꯑꯩꯈꯣꯏꯒꯤ ꯃꯌꯥꯝꯁꯤꯡ ꯑꯁꯦ ꯑꯩꯈꯣꯏ ꯅꯨꯡꯁꯤꯅꯅ ꯍꯤꯡꯉ ꯂꯥꯛꯄꯁꯤꯅ ꯑꯩꯈꯣꯏꯗ ꯗꯦꯃꯣꯀ꯭ꯔꯦꯁꯤꯒꯤ ꯑꯍꯥꯟꯕ ꯀꯩꯅꯣꯁꯦ, ꯚꯥꯔꯠꯅ ꯗꯦꯃꯣꯀ꯭ꯔꯦꯁꯤ ꯂꯩꯇ꯭ꯔꯤꯉꯩꯗ ꯑꯩꯈꯣꯏꯗꯤ ꯗꯦꯃꯣꯀ꯭ꯔꯦꯇꯤꯛ ꯐꯣꯔꯝ ꯑꯣꯐ ꯒꯣꯚꯔꯟꯃꯦꯟꯠꯁꯦ 1947ꯗ ꯏꯁꯥꯒꯤ ꯀꯣꯟꯁꯇꯤꯇ꯭ꯌꯨꯁꯟꯗ ꯂꯩꯖꯔꯒ ꯏꯂꯦꯛꯁꯟ ꯇꯧꯗꯨꯅ ꯆꯤꯡ ꯇꯝꯒꯤ ꯇꯣꯉꯥꯟꯕ ꯂꯥꯛꯈ꯭ꯔꯤꯕꯒꯤ ꯑꯩꯈꯣꯏ ꯋꯥꯔꯤ, ꯑꯦꯁꯤꯌꯥꯗ ꯑꯍꯥꯟꯕ ꯏꯂꯦꯛꯁꯟ ꯇꯧꯕ, ꯑꯗꯨꯒ ꯀꯣꯟꯁꯇꯤꯇ꯭ꯌꯨꯁꯟ ꯂꯩꯖꯕ ꯂꯩꯕꯥꯛ ꯃꯆꯥꯅꯤ ꯀꯥꯏꯅ ꯑꯗꯨꯒꯤ ꯂꯥꯛꯆꯕ ꯄꯣꯠ ꯑꯃꯅꯤ ꯍꯥꯏꯕꯅꯤꯗ, ꯂꯤꯔꯤꯟ꯫ ꯑꯗꯨꯅ ꯁꯤꯗꯩꯗ ꯁꯤꯒꯨꯝꯕꯁꯤꯒꯤ ꯋꯥꯔꯤꯁꯦ ꯑꯃꯇꯪ ꯄꯨꯊꯣꯔꯛꯎꯅꯦ꯫ ꯀꯔꯤ ꯉꯁꯤꯗꯒꯤ ꯆꯍꯤ 500ꯒꯤ ꯃꯦꯞ ꯑꯝꯇ ꯃꯣꯏꯅ ꯄꯪꯌꯦꯛꯇ ꯌꯦꯛꯁꯟꯕ ꯍꯥꯏꯕꯗꯨ ꯌꯥꯔꯣꯏ ꯍꯥꯏꯕꯅꯤꯗ꯫ ꯀꯥꯔꯇꯣꯒ꯭ꯔꯥꯐꯤꯛ ꯏꯚꯤꯗꯦꯟꯁ ꯑꯅ ꯉꯁꯥꯏꯒꯤ ꯌꯥꯝꯅ ꯆꯪꯒꯗꯕꯅꯤ꯫ ꯑꯩꯈꯣꯏꯗꯤ 1500ꯀꯤ ꯍꯦꯅꯔꯤ ꯌꯨꯜꯒꯤ ꯃꯇꯝꯗꯒꯤ ꯃꯊꯪ ꯃꯊꯪ ꯂꯥꯛꯇꯨꯅ ꯂꯣꯔꯗ ꯄꯦꯝꯕꯔꯇꯟ ꯂꯥꯏꯟ, ꯋꯤꯂꯤꯌꯝ ꯕꯦꯟꯇꯤꯛ ꯂꯥꯏꯟ ꯂꯥꯛꯇꯨꯅ ꯃꯗꯨꯒꯤ, ꯑꯗꯒꯤ ꯏꯟꯇꯔꯅꯦꯁꯅꯦꯜ ꯇ꯭ꯔꯤꯇꯤ ꯑꯃ 1762ꯒꯤ ꯂꯥꯛꯇꯅ, 1833ꯒꯤ ꯂꯥꯛꯇꯅ, 1834ꯒꯤ ꯀꯕꯣ ꯚꯦꯂꯤ ꯌꯧꯁꯤꯜꯂꯛꯄꯗꯒꯤ ꯑꯗꯨꯝ ꯑꯩꯈꯣꯏꯁꯦ ꯀꯩꯅꯣ, ꯇ꯭ꯔꯤꯇꯤ ꯃꯌꯥꯝꯅ ꯄ꯭ꯔꯣꯇꯦꯛ ꯇꯧꯔꯒ ꯂꯥꯛꯄ ꯏꯟꯇꯔꯅꯦꯁꯅꯦꯜ ꯄ꯭ꯔꯣꯇꯦꯛꯇꯣꯔꯦꯠ ꯁ꯭ꯇꯦꯠ ꯑꯃꯒꯤ ꯀꯩꯅꯣꯅꯤ꯫ ꯑꯦꯅꯤꯋꯦ, ꯀꯟꯇ꯭ꯔꯣꯚꯔꯁꯤꯌꯦꯜꯂꯤ ꯃꯔꯖ ꯇꯧꯔꯦ 1949ꯗ꯫ ꯑꯗꯨꯒꯤ ꯃꯈꯥꯗ ꯂꯥꯛꯆꯔꯒꯁꯨ ꯑꯩꯈꯣꯏꯁꯦ Schedule 1 of Indian Constitutionꯗ, Schedule 1ꯗ ꯂꯤꯁꯇꯦꯠ ꯇꯧꯔꯕ ꯌꯨꯅꯤꯌꯟꯒꯤ ꯀꯩꯅꯣ ꯑꯃꯗ ꯉꯥꯛꯑꯒ ꯂꯩꯈ꯭ꯔꯕ ꯄꯣꯠ ꯑꯃꯅꯤ꯫ ꯃꯔꯝ ꯑꯗꯨꯅ ꯑꯩꯈꯣꯏꯗ ꯍꯧꯖꯤꯛ ꯇꯧꯒꯗꯣꯏꯁꯦ ꯑꯩꯅ ꯃꯔꯛꯁꯤꯗ ꯑꯃꯨꯛꯇꯪꯒ ꯍꯥꯏꯍꯧꯒꯦ, ꯃꯅꯤꯄꯨꯔꯒꯤ ꯃꯦꯟ ꯏꯁꯨꯁꯦ ꯑꯩꯈꯣꯏꯒꯤ ꯀꯩꯅꯣꯅꯤ, ꯇꯦꯔꯤꯇꯣꯔꯤꯌꯦꯜ ꯏꯟꯇꯤꯒ꯭ꯔꯤꯇꯤ ꯉꯥꯛꯄꯁꯤꯅꯤ꯫ ꯀꯔꯤꯒꯤꯅꯣ ꯍꯥꯏꯕ ꯃꯇꯝꯗ ꯈꯨꯟꯗꯥ ꯂꯩꯇꯥꯃꯤꯟꯅꯔꯛꯂꯤꯕ ꯐꯨꯔꯨꯞ 38 ꯀꯩꯅꯣꯁꯦ, 8ꯁꯦ ꯂꯤꯔꯤꯟ, ꯃꯁꯤꯒꯤ ꯐ꯭ꯌꯨꯆꯔ ꯂꯩꯇꯦ ꯍꯥꯏꯕ, ꯃꯆꯦꯠ ꯃꯆꯦꯠ ꯍꯦꯛ ꯊꯨꯒꯥꯏꯕ ꯃꯇꯝꯗ ꯃꯥꯏ ꯐꯤꯖꯤꯕꯤꯂꯤꯇꯤ ꯂꯩꯇꯦ, ꯏꯀꯣꯅꯣꯃꯤꯀꯦꯂꯤ, ꯁꯣꯁꯤꯌꯦꯜꯂꯤ, ꯀꯜꯆꯔꯦꯜꯂꯤ ꯑꯃꯠꯇ ꯂꯩꯇꯦꯕ꯫ ꯑꯩꯈꯣꯏꯒꯤ ꯐꯨꯔꯨꯞ ꯀꯩꯀꯩ ꯃꯌꯥꯝꯁꯤꯗꯤ ꯆꯍꯤ ꯑꯩꯈꯣꯏ ꯀꯩꯅꯣꯅꯤ, ꯄꯨꯔꯥ ꯆꯥꯔꯧ ꯃꯔꯧꯅꯗꯅ ꯑꯃ ꯑꯃꯒ ꯏꯟꯇꯔ ꯃꯦꯔꯤꯌꯦꯖ ꯅꯠꯇ꯭ꯔꯒ ꯀꯜꯆꯔꯦꯜ ꯀꯩꯅꯣ, ꯏꯟꯇꯔꯂꯤꯡꯛ ꯇꯧꯔꯒ ꯑꯩꯈꯣꯏꯁꯤ ꯁꯦꯝꯒꯠꯂꯛꯈꯤꯕ ꯑꯗꯨꯒꯨꯝꯕ ꯀꯩꯅꯣ ꯉꯥꯛꯇꯅꯦꯕ꯫ ꯑꯗꯨꯅ ꯁꯤꯒꯤ ꯄꯣꯠꯁꯤ ꯊꯨꯒꯥꯏꯕ ꯃꯇꯝꯗ ꯑꯗꯨꯝ ꯁꯣꯏꯅꯥꯏꯔꯒ ꯑꯩꯈꯣꯏꯒꯤ ꯏꯄꯥ ꯏꯄꯨ ꯃꯌꯥꯝꯅ ꯆꯍꯤ ꯂꯤꯁꯤꯡ ꯀꯌꯥ ꯉꯥꯛꯑꯒ ꯊꯝꯃꯝꯕ ꯄꯣꯠꯁꯦ ꯑꯩꯈꯣꯏꯅ ꯇꯨꯡꯒꯤ ꯃꯤꯔꯣꯟꯗ ꯁꯤꯟꯅꯕ ꯉꯝꯃꯣꯏꯗꯣꯔꯤꯕꯅꯦꯕ꯫ ꯑꯗꯨ ꯅꯨꯡꯉꯥꯏꯅ ꯏꯆꯥ ꯏꯁꯨꯁꯦ ꯍꯤꯡꯕ ꯉꯝꯍꯧꯔꯣꯏꯗꯣꯔꯤꯕꯅꯦꯕ꯫ ꯑꯗꯨꯒꯤꯅꯦꯕ ꯑꯩꯅ ꯑꯄꯨꯟꯕꯒꯤ ꯁꯛꯇꯝ ꯉꯥꯛꯄ, ꯆꯤꯡ ꯌꯥꯎꯗꯅ ꯀꯃꯥꯏꯅ ꯇꯝ ꯂꯩꯗꯣꯏꯅꯣ, ꯇꯝꯁꯤ ꯌꯥꯎꯗꯅ ꯀꯃꯥꯏꯅ ꯆꯤꯡ ꯂꯩꯗꯣꯏꯅꯣ? ꯂꯣꯛꯇꯥꯛꯀ ꯆꯤꯡꯗꯒꯤ ꯆꯦꯟꯊꯔꯛꯄ ꯏꯆꯦꯜ ꯑꯅꯤꯒꯤ ꯃꯔꯤꯗꯨꯅꯦꯕ꯫ ꯑꯗꯩ ꯂꯣꯛꯇꯥꯛ ꯂꯩꯔꯝꯗ꯭ꯔꯗꯤ ꯏꯁꯤꯡꯒꯤ ꯏꯆꯦꯜꯗꯨ ꯉꯥꯎꯔꯒ ꯄꯟꯊꯨꯡꯐꯝ ꯈꯪꯗꯅ ꯆꯠꯈꯤꯅꯤ ꯍꯥꯏꯕꯅꯤꯗ꯫ ꯂꯣꯛꯇꯥꯛꯇ ꯇꯥꯔꯒ ꯑꯩꯈꯣꯏꯒꯤ ꯐꯖꯕ ꯄꯨꯝꯅꯃꯛꯀꯤ ꯀꯩꯅꯣ, ꯕꯥꯏꯑꯣꯗꯥꯏꯚꯔꯁꯤꯇꯤꯒꯤ ꯅꯠꯇ꯭ꯔꯒ ꯐꯨꯔꯨꯞ ꯃꯌꯥꯝꯒꯤ ꯃꯤꯡꯁꯦꯜ ꯑꯣꯏꯔꯤꯅꯦꯕꯀꯣ꯫ ꯃꯔꯝ ꯑꯗꯨꯅ ꯁꯤꯒꯤ ꯃꯌꯥꯝꯒꯤ ꯕꯦꯛꯒ꯭ꯔꯥꯎꯟꯁꯤ ꯂꯩꯕꯅꯅꯤ꯫ ꯑꯗꯨꯅ ꯁꯤꯒꯤ ꯃꯇꯥꯡꯗ ꯑꯩꯈꯣꯏꯅ territorial integrity should be taken to very seriously꯫ 1997ꯒꯤ ꯃꯇꯝꯗꯒꯤ ꯅꯥꯒꯥꯒꯤ ꯄꯤꯁ ꯇꯣꯛ ꯍꯧꯈꯤꯕ ꯃꯇꯝꯗ ꯑꯩꯈꯣꯏ ꯃꯤꯌꯥꯝꯒꯤ ꯑꯄꯥꯝꯕ ꯃꯇꯨꯡ ꯏꯟꯅ, ꯏꯚꯟ ꯑꯩꯈꯣꯏꯗ ꯃꯗꯨꯗ ꯑꯩꯈꯣꯏꯒꯤ ꯀꯩꯅꯣꯅꯤ, 1997ꯒꯤ ꯃꯥꯔꯆꯀꯤ ꯇꯥꯡ 14ꯗ ꯑꯃꯒ, ꯑꯗꯒꯤ ꯖꯨꯂꯥꯏꯒꯤ ꯇꯥꯡ 11 ꯍꯥꯏꯔꯤꯕ ꯅꯨꯃꯤꯠ ꯑꯅꯤꯁꯤꯗ ꯍꯟꯖꯟ ꯍꯟꯖꯟꯅ ꯃꯅꯤꯄꯨꯔꯒꯤ ꯑꯦꯁꯦꯝꯕ꯭ꯂꯤꯅ ꯉꯁꯥꯏꯒꯤ ꯋꯥꯔꯦꯞ ꯑꯃ ꯂꯧꯔꯒ ꯃꯅꯤꯄꯨꯔ ꯇꯦꯔꯤꯇꯣꯔꯤꯌꯦꯜ ꯏꯟꯇꯤꯒ꯭ꯔꯤꯇꯤꯁꯤ ꯉꯥꯛꯀꯅꯤ, ꯁꯅꯥ ꯃꯐꯩ ꯑꯃ ꯀꯥꯏꯕ ꯌꯥꯔꯣꯏ ꯀꯥꯏꯅ ꯂꯧꯈ꯭ꯔꯤꯕꯅꯤ꯫ ꯑꯗꯨ ꯍꯟꯗꯛꯀꯤ ꯃꯦ 3ꯗꯒꯤ ꯂꯥꯛꯏꯕ ꯒꯣꯔꯃꯦꯟꯠꯀꯤ ꯗꯤꯁꯤꯖꯟ ꯑꯃꯈꯛꯇ ꯑꯩꯈꯣꯏꯅ ꯌꯥꯝꯅ ꯅꯨꯡꯉꯥꯏꯇꯕꯁꯦ, ꯑꯩꯈꯣꯏꯒꯤ ꯑꯦꯁꯦꯝꯕ꯭ꯂꯤꯒꯤ ꯔꯤꯖꯣꯂꯨꯁꯟ ꯑꯃꯈꯛ, ꯃꯔꯝꯗꯤ ꯃꯅꯤꯄꯨꯔꯒꯤ ꯊꯨꯒꯥꯏꯅꯕ ꯁꯦꯄꯔꯦꯠ ꯑꯦꯗꯃꯤꯅꯤꯁꯇ꯭ꯔꯦꯁꯟ ꯇꯥꯟꯕ ꯈꯣꯠꯄꯒꯤ ꯋꯥꯐꯝꯁꯤ ꯂꯥꯛꯄ ꯃꯇꯝꯗ ꯃꯅꯤꯄꯨꯔ ꯑꯦꯁꯦꯝꯕ꯭ꯂꯤꯅ ꯀꯥꯏꯍꯜꯂꯣꯏ ꯍꯥꯏꯕ, ꯑꯗꯨꯅ ꯋꯥꯔꯤ ꯑꯃ ꯑꯦꯁꯦꯝꯕ꯭ꯂꯤꯅ ꯍꯥꯏꯗꯦꯕ, MLA ꯅꯠꯇ꯭ꯔꯒ ꯂꯤꯗꯔꯅ ꯍꯥꯏꯕꯗꯨꯅꯤ꯫ ꯑꯦꯁꯦꯝꯕ꯭ꯂꯤꯒꯤ ꯔꯤꯖꯣꯂꯨꯁꯟꯁꯦ it's a very much important under the Constitution in Indiaꯅꯦꯕ꯫ Even article 3 ꯆꯠꯅꯕꯒꯤ ꯃꯇꯥꯡꯗ ꯂꯥꯛꯑꯦꯅ ꯈꯜꯂꯒꯕꯨ ꯉꯁꯥꯏꯒꯤ ꯄ꯭ꯔꯁꯤꯗꯦꯟꯠꯅ ꯀꯩꯅꯣ, ꯑꯦꯁꯦꯝꯕ꯭ꯂꯤꯒꯤ ꯀꯩꯅꯣꯃ ꯂꯧꯔꯛꯀꯗꯣꯏꯅꯦꯕ꯫ ꯃꯔꯝ ꯑꯗꯨꯅ ꯀꯩꯅꯣ, ꯌꯥꯝꯅ ꯀꯩꯅꯣꯅꯤ, ꯗꯤꯁꯥꯏꯁꯤꯚꯂꯤ ꯑꯥꯔꯇꯤꯀꯜ 3 ꯀꯩꯅꯣꯁꯦ, ꯃꯅꯤꯄꯨꯔꯒꯤ ꯑꯦꯁꯦꯝꯕ꯭ꯂꯤꯁꯦ ꯃꯁꯤ ꯀꯥꯏꯕ ꯌꯥꯔꯣꯏ ꯍꯥꯏꯕꯒꯤ ꯋꯥꯔꯦꯞꯁꯦ ꯃꯁꯤ ꯍꯟꯗꯛꯀꯤ ꯂꯩꯔꯤꯕ ꯀꯩꯅꯣꯒꯤ 2014ꯗꯒꯤ ꯄꯥꯏꯔꯛꯏꯕ ꯒꯣꯔꯃꯦꯟꯠꯀꯤ ꯀꯩꯅꯣ ꯑꯦꯁꯦꯝꯕ꯭ꯂꯤꯒꯤ ꯋꯥꯔꯦꯞ ꯍꯟꯗꯛꯀꯤ ꯏꯁꯨ ꯄꯥꯔꯇꯤꯀꯨꯂꯔꯂꯤ ꯃꯦ 3ꯗꯒꯤ ꯂꯥꯛꯄꯗꯒꯤ ꯑꯩꯈꯣꯏꯅ ꯂꯧꯕ ꯎꯗꯕꯁꯦ ꯃꯁꯤꯃꯗꯤ ꯑꯩꯈꯣꯏ ꯌꯥꯝꯅ ꯅꯨꯡꯉꯥꯏꯇꯦ꯫ ꯃꯔꯝ ꯑꯗꯨꯅ ꯍꯥꯏꯔꯤꯕ ꯀꯩꯅꯣꯁꯤꯡ ꯑꯗꯣ ꯑꯩꯈꯣꯏꯅ ꯌꯥꯝꯅ ꯆꯦꯛꯁꯤꯟꯅ ꯁꯤꯒꯨꯝꯕꯁꯤ ꯌꯦꯡꯍꯧꯔꯀꯥꯟꯗ ꯃꯈꯣꯏꯒꯤ ꯑꯣꯏꯕ ꯍꯦꯛ ꯀꯩꯅꯣ, ꯑꯣꯏꯗ ꯄꯥꯗꯕ ꯃꯌꯥꯝ ꯑꯃ ꯇꯧꯔꯒ ꯂꯥꯛꯄꯁꯦ ꯃꯁꯤ ꯀꯩꯅꯣ, ꯑꯩꯈꯣꯏ ꯌꯥꯗꯅꯕ ꯌꯥꯝ ꯆꯦꯛꯁꯤꯟꯁꯤ꯫ ꯑꯗꯨꯒ ꯍꯥꯏꯔꯤꯕ ꯖꯦꯅꯣꯁꯥꯏꯠꯀꯤ ꯃꯌꯥꯝꯁꯤꯡ ꯑꯁꯦ ꯑꯩꯈꯣꯏꯅ ꯗꯣꯀꯨꯃꯦꯟ ꯇꯧꯁꯤ꯫ ꯍ꯭ꯌꯨꯃꯦꯟ ꯔꯥꯏꯠꯁꯀꯤꯗꯃꯛꯇ ꯂꯩꯔꯤꯕ ꯑꯣꯔꯒꯅꯥꯏꯖꯦꯁꯟꯁꯤꯡꯁꯤꯅ ꯏꯟꯇꯔꯅꯦꯁꯅꯦꯜꯒꯤ ꯊꯥꯛꯇ UNꯒꯤ ꯍ꯭ꯌꯨꯃꯦꯟ ꯔꯥꯏꯠ ꯀꯃꯤꯁꯟꯗ ꯅꯠꯇ꯭ꯔꯒ ꯃꯇꯝ ꯃꯇꯝꯒꯤ ꯑꯩꯈꯣꯏꯒꯤ ꯃꯅꯤꯄꯨꯔ ꯑꯄꯨꯟꯕꯒꯤ ꯁꯛꯇꯝꯗ ꯆꯩꯐꯨ ꯄꯤꯔꯛꯑꯀꯥꯟꯗ ꯑꯩꯈꯣꯏꯅ ꯀꯔꯤ ꯇꯧꯒꯗꯒꯦ ꯍꯥꯏꯕꯒꯤ ꯌꯥꯝꯅ ꯑꯣꯊꯦꯟꯇꯤꯛ ꯑꯣꯏꯕ ꯉꯁꯥꯏ ꯏꯟꯇꯔꯅꯦꯁꯅꯦꯜꯒꯤ ꯊꯥꯛꯇ ꯂꯩꯔꯤꯕ ꯑꯣꯔꯒꯅꯥꯏꯖꯦꯁꯟꯁꯤꯡꯁꯤꯗꯀꯣ, ꯃꯗꯨꯗ ꯗꯣꯀꯨꯃꯦꯟ ꯑꯣꯏꯅ ꯁꯕꯃꯤꯠ ꯇꯧꯕ ꯌꯥꯕꯒꯤ ꯗꯣꯀꯨꯃꯦꯟꯇꯦꯁꯟꯁꯦ ꯐꯖꯅ ꯇꯧꯍꯟꯅꯤꯡꯉꯤ꯫ ꯑꯗꯨꯒ ꯏꯟ ꯗ ꯃꯤꯟ ꯇꯥꯏꯝ ꯑꯩꯅ ꯑꯃꯨꯛꯁꯨ ꯑꯩꯒꯤ ꯁꯥꯏꯠꯇꯒꯤꯁꯨ ꯃꯤꯌꯥꯝꯒꯤ ꯃꯍꯨꯠ ꯁꯤꯟꯖꯔꯒꯁꯨ ꯀꯣ, ꯑꯩꯈꯣꯏꯒꯤ ꯑꯄꯤꯜ ꯇꯧꯅꯤꯡꯉꯤꯁꯦ, ꯏꯚꯟ ꯑꯃꯣꯡ ꯗ ꯀꯨꯀꯤꯁ 1951ꯒꯤ ꯃꯃꯥꯡꯗꯒꯤ ꯂꯥꯛꯃꯤꯟꯅꯔꯤꯕ, ꯂꯩꯃꯤꯟꯅꯔꯤꯕ, ꯏꯚꯟ ꯊꯥꯗꯧ ꯀꯨꯀꯤ ꯖꯣ ꯀꯝꯃꯨꯅꯤꯇꯤꯒꯤ ꯐꯨꯔꯨꯞꯁꯤꯡꯅ ꯌꯥꯝꯅ ꯆꯥꯎꯊꯣꯛꯅ ꯊꯣꯛꯄꯤꯔꯛꯂꯒ ꯍꯧꯖꯤꯛꯇꯤ ꯃꯅꯤꯄꯨꯔꯒꯤ ꯑꯄꯨꯟꯕꯒꯤ ꯁꯛꯇꯝꯁꯤꯗ ꯑꯩꯈꯣꯏꯅ ꯌꯥꯎꯃꯤꯟꯅꯕꯒꯤ, ꯆꯠꯃꯤꯟꯅꯕꯒꯤ ꯂꯝꯕꯤꯁꯤ ꯀꯅꯥ ꯑꯁꯦꯡꯕ ꯄꯤꯁꯀꯤ ꯂꯝꯕꯤ ꯑꯣꯏꯒꯅꯤ꯫ ꯑꯗꯨꯒ ꯏꯆꯤꯟ ꯏꯅꯥꯎꯅꯤ, ꯃꯔꯤ ꯃꯇꯥꯅꯤ ꯍꯥꯏꯗꯅ ꯃꯩꯇꯩ ꯑꯩꯈꯣꯏꯅ, ꯑꯩ ꯈꯤꯇꯪ ꯃꯇꯝ ꯂꯧꯔꯦꯀꯣ꯫ ꯍꯣꯏ, ꯃꯩꯇꯩ ꯑꯩꯈꯣꯏꯅ ꯃꯩꯇꯩ ꯑꯩꯈꯣꯏꯒꯤꯗꯃꯛꯇ ꯄꯥꯟ ꯃꯅꯤꯄꯨꯔꯤ ꯑꯃ ꯑꯩꯈꯣꯏꯅ ꯁꯥꯒꯠꯄ ꯂꯝꯗ ꯕꯦꯁ ꯇꯧꯔ ꯁꯥꯒꯠꯄ ꯌꯥꯔꯣꯏ꯫ ꯀꯁꯥꯔꯗ ꯃꯩꯇꯩ ꯇꯥꯏ ꯍꯥꯏꯔ ꯀꯁꯥꯔ ꯃꯅꯤꯄꯨꯔꯒꯤ ꯅꯤꯡꯊꯧ ꯑꯣꯏꯅ ꯄꯥꯜꯂꯝꯃꯤ ꯍꯥꯏꯔꯒ ꯀꯁꯥꯔ ꯃꯅꯤꯄꯨꯔꯒꯤ ꯑꯣꯏꯒꯗꯧꯅꯤ ꯀꯥꯏꯅ ꯍꯥꯏꯔꯒ ꯇꯥꯟꯕꯗꯣ ꯅꯦꯚꯔ ꯑꯩꯈꯣꯏ ꯇꯥꯜꯂꯣꯏ꯫ ꯕꯪꯒ꯭ꯂꯥꯗꯦꯁꯀꯤ ꯁꯤꯂꯦꯠꯀꯤ ꯁꯔꯨꯛ ꯑꯩꯈꯣꯏꯒꯤ ꯑꯣꯏꯒꯗꯧꯅꯤ, ꯕ꯭ꯔꯃꯥꯒꯤ ꯃꯟꯗꯂꯦꯒꯤ ꯁꯔꯨꯛ ꯁ꯭ꯋꯥꯏꯁꯦ ꯑꯩꯈꯣꯏꯗ ꯑꯣꯏꯒꯗꯧꯅꯤ ꯍꯥꯏꯕ ꯍꯥꯏꯕ ꯁꯤꯒꯨꯝꯕ ꯑꯣꯏꯔꯣꯏꯗꯕ ꯊꯕꯛꯁꯤ ꯑꯩꯈꯣꯏ ꯇꯥꯟꯕꯒꯤ ꯋꯥꯈꯜꯂꯣꯟ ꯑꯩꯈꯣꯏꯗ ꯂꯩꯇꯦ꯫ ꯑꯗꯨꯅ ꯆꯤꯟꯒꯤ, ꯕꯔꯃꯥꯗ ꯂꯩꯔꯤꯕ ꯆꯤꯟ ꯁ꯭ꯇꯦꯠꯀꯤ ꯃꯥꯒꯤ ꯃꯤꯑꯣꯏ ꯈꯔ ꯁꯤꯗ ꯂꯩꯔꯦ ꯍꯥꯏꯔꯀꯥꯟꯗ ꯍꯦꯛꯇ ꯑꯩꯈꯣꯏꯅ ꯃꯗꯨꯕꯨ ꯀꯩꯅꯣꯒꯤ, ꯖꯥꯂꯦꯡꯉꯝꯒꯤ ꯀꯩꯅꯣ ꯁꯔꯨꯛ ꯑꯣꯏꯒꯅꯤ ꯍꯥꯏꯗꯅ ꯍꯦꯛꯇ ꯈꯟꯕꯒꯤ ꯋꯥꯈꯜꯗꯣ ꯑꯩꯈꯣꯏꯅ ꯃꯗꯨ ꯌꯥꯔꯣꯏ꯫ ꯃꯔꯝ ꯑꯗꯨꯅ ꯁꯤꯒꯤꯗꯃꯛꯇ ꯑꯩꯈꯣꯏꯅ ꯌꯥꯝꯅ ꯆꯦꯛꯁꯤꯟꯅ ꯀꯩꯅꯣ, ꯑꯩꯈꯣꯏ ꯋꯥꯔꯦꯞ ꯂꯧꯃꯤꯟꯅꯕ ꯆꯪꯉꯤ꯫ ꯀꯨꯀꯤ-ꯖꯣ ꯀꯝꯃꯨꯅꯤꯇꯤꯒꯤ ꯏꯆꯤꯟ ꯏꯅꯥꯎꯁꯤꯡꯅ 1951ꯒꯤ ꯃꯇꯨꯡꯗ ꯂꯥꯛꯄ ꯈꯟꯇꯣꯛꯄ, NRC ꯇꯧꯔ ꯈꯟꯇꯣꯛꯈꯤꯕꯗꯨ ꯌꯥꯖꯒꯗꯕꯅꯤ꯫ ꯃꯗꯨꯒꯤ ꯃꯃꯥꯡꯗ ꯂꯥꯛꯏꯕ ꯃꯌꯥꯝꯁꯤꯡ ꯊꯥꯗꯣꯛ ꯆꯤꯟꯒꯤ ꯀꯨꯀꯤꯒꯤ ꯂꯩꯃꯤꯟꯅꯔꯤꯕ ꯈꯣꯡꯖꯥꯏꯒꯤ ꯁꯔꯨꯛꯁꯤꯡ ꯑꯗꯣ ꯃꯗꯨ ꯑꯩꯈꯣꯏꯒꯤ ꯀꯩꯅꯣꯗ, ꯃꯅꯤꯄꯨꯔꯒꯤ ꯏꯆꯤꯟ ꯏꯅꯥꯎ ꯌꯦꯜꯍꯧ ꯐꯨꯔꯨꯞ ꯑꯣꯏꯅ ꯂꯩꯃꯤꯟꯅꯒꯗꯕꯅꯤ ꯍꯥꯏꯕ ꯋꯥꯐꯝꯁꯤ ꯊꯝꯃꯒ ꯑꯃꯨꯛ ꯈꯤꯇꯪ ꯀꯩꯅꯣ ꯇꯧꯒꯦꯀꯣ꯫ ꯍꯣꯏ, ꯁꯥꯔ꯫ ꯑꯣꯖꯥ, ꯃꯊꯪꯗ ꯑꯃꯨꯛ ꯂꯥꯛꯆꯒꯦ꯫